ꯁꯦꯟꯐꯝꯗ ꯍꯧꯖꯤꯛ ꯍꯧꯖꯤꯛ ꯏꯁꯤꯡ ꯌꯥꯝꯅ ꯋꯥꯕꯅ ꯃꯔꯝ ꯑꯣꯏꯔꯒ ꯑꯩꯈꯣꯏꯒꯤ ꯊꯛꯅ ꯆꯥꯅꯕ ꯏꯁꯤꯡꯗꯤ ꯂꯥꯏꯔꯗꯅ ꯑꯩꯈꯣꯏꯒꯤ ꯌꯨꯝꯒꯤ ꯁꯤꯖꯤꯟꯅꯅꯕ ꯏꯁꯤꯡ ꯐꯥꯎꯕ ꯂꯩꯇꯕꯒꯤ ꯑꯩꯈꯣꯏ ꯐꯤ ꯁꯨꯅꯕ ꯑꯃꯗꯤ ꯏꯔꯨꯖꯅꯕ ꯏꯁꯤꯡ ꯐꯥꯎꯕ ꯐꯪꯗꯕꯅ ꯌꯥꯝ ꯑꯋꯥꯕ ꯑꯃ ꯃꯥꯌꯣꯛꯅꯕꯅ ꯃꯔꯝ ꯑꯣꯏꯔꯒ ꯑꯩꯈꯣꯏꯒꯤ ꯁꯦꯜꯐꯝꯗ ꯂꯩꯔꯤꯕ ꯄꯨꯈ꯭ꯔꯤ ꯑꯃ ꯑꯁꯤ ꯑꯩꯈꯣꯏ ꯍꯥꯟꯅꯒꯤ ꯑꯣꯅꯔꯦꯕꯜ ꯐꯣꯔꯃꯔ ꯃꯤꯅꯤꯁꯇꯔ ꯁ꯭ꯔꯤ ꯃꯣꯏꯔꯥꯡꯊꯦꯝ ꯑꯣꯀꯦꯟꯗ꯭ꯔꯣꯗ ꯍꯥꯏꯖꯔꯨꯕꯗ ꯄꯨꯈ꯭ꯔꯤ ꯑꯁꯤ ꯃꯍꯥꯛꯀꯤ ꯃꯤꯠꯌꯦꯡ ꯃꯈꯥꯗ ꯄꯨꯈ꯭ꯔꯤ ꯑꯁꯤ ꯅꯧꯅ ꯑꯃꯨꯛ ꯁꯦꯝꯖꯤꯟꯕꯤꯗꯨꯅ ꯇꯧꯕꯤꯗꯨꯅ ꯇꯧꯔꯕ ꯂꯣꯏꯔꯕ ꯃꯇꯨꯡꯗ ꯏꯁꯤꯡ ꯆꯟꯁꯟꯅꯕꯒꯤꯗꯃꯛꯇ ꯑꯩꯈꯣꯏ ꯏꯁꯤꯡ ꯊꯥꯖꯤꯟꯕꯒꯤ ꯃꯑꯣꯡ ꯑꯗꯨꯅꯤ ꯏꯁꯤꯡ ꯑꯁꯤꯁꯨ ꯑꯩꯈꯣꯏꯅ ꯑꯅꯛꯄꯗ ꯏꯁꯤꯡ ꯑꯁꯤ ꯂꯩꯇꯕꯅ ꯃꯔꯝ ꯑꯣꯏꯔꯒ ꯇꯦꯡꯀꯤꯗ ꯏꯁꯤꯡ ꯆꯤꯡꯈꯠꯂꯒ ꯄꯨꯔꯒ ꯂꯥꯛꯑꯒ ꯍꯥꯏꯔꯤꯕ ꯄꯨꯈ꯭ꯔꯤ ꯑꯁꯤꯗ ꯊꯥꯖꯕꯅꯤ ꯑꯗꯨꯕꯨ ꯄꯨꯈ꯭ꯔꯤ ꯑꯁꯤꯁꯨ ꯍꯦꯛ ꯃꯅꯥꯛ ꯌꯧꯅ ꯒꯥꯔꯤꯁꯤ ꯊꯧꯖꯤꯟꯕ ꯌꯥꯗꯕꯅ ꯃꯔꯝ ꯑꯣꯏꯔꯒ ꯂꯥꯞꯅ ꯑꯩꯈꯣꯏ ꯈꯣꯡ ꯇꯧꯔꯒ ꯈꯣꯡꯗꯨꯗ ꯇꯦꯡꯀꯤꯗꯒꯤ ꯑꯃꯨꯛ ꯏꯁꯤꯡ ꯊꯥꯗꯔꯒ ꯄꯨꯈ꯭ꯔꯤ ꯑꯁꯤ ꯆꯥꯎꯈ꯭ꯔꯕ ꯄꯨꯈ꯭ꯔꯤ ꯑꯁꯤ ꯇꯦꯡꯀꯤꯅ ꯏꯁꯤꯡ ꯍꯣꯜꯂꯒ ꯐꯨꯜꯍꯟꯅꯕ ꯍꯣꯠꯅꯖꯕꯅꯤ ꯃꯁꯤꯒꯤꯗꯃꯛꯇ ꯑꯣꯅꯔꯦꯕꯜ ꯐꯣꯔꯃꯔ ꯃꯤꯅꯤꯁꯇꯔ ꯁ꯭ꯔꯤ ꯃꯣꯏꯔꯥꯡꯊꯦꯝ ꯑꯣꯀꯦꯟꯗ꯭ꯔꯣꯕꯨ ꯍꯥꯏꯅꯤꯡꯉꯥꯏ ꯂꯩꯇꯅ ꯊꯥꯒꯠꯆꯔꯤ꯫ ꯁꯣꯂꯣꯡꯕꯝ ꯋꯥꯔꯗ ꯅꯝꯕꯔ 4 33/37ꯒꯤ ꯀꯥꯎꯀꯦꯅ ꯇꯧꯕꯤꯕ ꯄꯨꯈ꯭ꯔꯤꯗꯨ ꯁꯤꯒ ꯇꯦꯡꯀꯤ ꯑꯅꯤ ꯁꯨꯔꯦ ꯑꯩꯈꯣꯏ ꯋꯥꯔꯗ ꯅꯝꯕꯔ 4ꯒꯤ ꯄꯨꯈ꯭ꯔꯤ ꯇꯧꯕꯗꯨꯒꯤ ꯏꯁꯤꯡ ꯊꯥꯗꯕ ꯑꯗꯣ ꯍꯧꯖꯤꯛ ꯌꯨꯝꯒꯤ ꯀꯩꯀꯩ ꯁꯤꯖꯤꯟꯅꯕ ꯍꯧꯔꯦ꯫ ꯁꯨꯃꯥꯏꯅ ꯇꯧꯔꯒꯅꯦ ꯏꯁꯤꯡ ꯊꯥꯏꯁꯦ ꯏꯟꯖꯤꯟ ꯉꯪꯉꯒ ꯇꯧꯕꯗꯨꯗꯤ ꯂꯝꯗꯣ ꯈꯔ ꯁꯥꯡꯕꯅꯤꯅ ꯊꯧꯖꯤꯟꯕ ꯌꯥꯗꯕꯅꯤ ꯎꯄꯥꯏ ꯂꯩꯇ꯭ꯔꯦ ꯑꯗꯨꯒꯤ ꯁꯨꯃꯥꯏꯅ ꯇꯧꯔꯦ ꯁꯨꯃꯥꯏꯅ ꯇꯧꯔꯒ ꯑꯣꯏꯅ ꯗ꯭ꯔꯦꯟ ꯇꯧꯔꯦ꯫ Asa kaya